ꯃꯤꯊꯤ ꯃꯔꯨ, chia seed, flax seed, ꯃꯥꯏꯔꯦꯟ ꯃꯔꯨ ꯑꯃꯗꯤ sesame seed ꯏꯁꯤꯡꯗ ꯇꯤꯡꯊꯣꯛꯂꯕ ꯃꯇꯨꯡ ꯅꯨꯃꯤꯠ ꯈꯨꯗꯤꯡꯒꯤ ꯆꯥꯃꯁ ꯑꯃꯃꯝ ꯆꯥꯕꯅ ꯁꯝ ꯍꯧꯒꯠꯄ ꯑꯃꯗꯤ ꯁꯥꯡꯍꯟꯕꯗ ꯃꯇꯦꯡ ꯄꯥꯡꯏ ꯍꯥꯏꯅ ꯑꯈꯪ-ꯑꯍꯩꯁꯤꯡꯅ ꯍꯥꯏꯔꯤ꯫ ꯑꯈꯪ-ꯑꯍꯩꯁꯤꯡꯅ ꯐꯣꯡꯗꯣꯔꯛꯄꯒꯤ ꯃꯇꯨꯡ ꯏꯟꯅ ꯇꯤꯡꯊꯣꯛꯂꯕ ꯃꯤꯊꯤ ꯃꯔꯨ, chia seed, flax seed, ꯃꯥꯏꯔꯦꯟ ꯃꯔꯨ ꯑꯃꯗꯤ sesame seed ꯆꯥꯕꯅ ꯍꯛꯆꯥꯡꯗ ꯅ꯭ꯌꯨꯇ꯭ꯔꯤꯟ ꯆꯨꯞꯁꯤꯟꯕꯒꯤ ꯆꯥꯡ ꯍꯦꯟꯒꯠꯍꯜꯂꯤ꯫ ꯃꯤꯊꯤ ꯃꯔꯨ ꯑꯍꯤꯡ ꯑꯃ ꯇꯤꯡꯊꯣꯛꯂꯒ ꯃꯍꯤ ꯊꯛꯄ ꯅꯠꯇ꯭ꯔꯒ ꯃꯁꯥ ꯑꯗꯨ ꯆꯥꯃꯁ ꯑꯃ ꯆꯥꯕꯅ ꯃꯁꯤꯗ ꯌꯥꯎꯕ ꯑꯥꯏꯔꯟ ꯑꯃꯗꯤ ꯄ꯭ꯔꯣꯇꯤꯟꯅ ꯁꯝ ꯀꯦꯟꯕ ꯐꯍꯟꯕꯒ ꯂꯣꯏꯅꯅ ꯁꯝꯈꯣꯡ ꯆꯦꯠꯁꯤꯜꯍꯜꯂꯤ꯫ chia seed ꯆꯥꯃꯁ ꯑꯃ ꯌꯥꯝꯗ꯭ꯔꯕꯗ ꯃꯤꯅꯤꯠ 30 ꯇꯤꯡꯂꯒ ꯊꯛꯄꯅ ꯃꯁꯤꯗ ꯌꯥꯎꯕ omega-3 ꯑꯃꯗꯤ ꯄ꯭ꯔꯣꯇꯤꯟꯅ ꯁꯝꯈꯣꯡꯗ ꯃꯊꯧ ꯇꯥꯕ ꯃꯆꯤꯟꯖꯥꯛ ꯄꯤꯕꯒ ꯂꯣꯏꯅꯅ ꯁꯝ ꯃꯇꯦꯛ-ꯃꯇꯦꯛ ꯇꯦꯛꯄ ꯐꯍꯜꯂꯤ꯫ ꯐ꯭ꯂꯦꯛꯁ ꯁꯤꯗ ꯇꯤꯡꯗꯨꯅ ꯅꯨꯃꯤꯠ ꯈꯨꯗꯤꯡꯒꯤ ꯆꯥꯃꯁ ꯑꯃ ꯆꯥꯕꯅ ꯃꯁꯤꯗ ꯌꯥꯎꯕ omega-3 ꯐꯦꯇꯤ ꯑꯦꯁꯤꯗꯅ ꯁ꯭ꯀꯦꯜꯞ ꯃꯣꯏꯁ ꯑꯣꯏꯅ ꯊꯝꯕꯗ ꯅꯠꯇꯅ ꯁꯝ ꯈ꯭ꯔꯪ-ꯈ꯭ꯔꯪ ꯂꯥꯎꯕ ꯍꯟꯊꯍꯜꯂꯤ꯫ ꯅꯥꯀꯜ ꯑꯃꯔꯣꯝꯗ ꯑꯍꯤꯡꯕ ꯃꯥꯏꯔꯦꯟ ꯃꯔꯨ ꯑꯗꯨ ꯄꯨꯡ 4ꯗꯒꯤ 6 ꯐꯥꯎꯕ ꯇꯤꯡꯂꯕ ꯃꯇꯨꯡ ꯆꯥꯕꯅ ꯃꯁꯤꯗ ꯌꯥꯎꯕ ꯖꯤꯡꯛꯅ ꯁꯝ ꯄꯥꯊꯍꯜꯂꯤꯕ ꯕꯦꯠ ꯍꯣꯔꯃꯣꯟ ꯑꯗꯨ ꯊꯤꯡꯗꯨꯅ ꯊꯝꯕꯗ ꯃꯇꯦꯡ ꯄꯥꯡꯗꯨꯅ ꯑꯐꯕ ꯃꯈꯜꯒꯤ ꯁꯝ ꯅꯧꯅ ꯍꯧꯒꯠꯍꯜꯂꯤ꯫ ꯁꯦꯁꯥꯃꯤ ꯁꯤꯗ ꯑꯉꯧꯕ ꯅꯠꯇ꯭ꯔꯒ ꯑꯃꯨꯕ ꯑꯗꯨ ꯑꯍꯤꯡ ꯑꯃ ꯇꯤꯡꯂꯕ ꯃꯇꯨꯡ ꯆꯥꯕꯅ ꯃꯁꯤꯗ ꯌꯥꯎꯕ ꯖꯤꯡꯛ ꯑꯃꯗꯤ ꯚꯥꯏꯇꯥꯃꯤꯟ ꯏꯅ ꯁꯝꯒꯤ ꯃꯁꯛ ꯃꯆꯨ ꯂꯦꯡꯗꯅ ꯊꯝꯕꯒ ꯂꯣꯏꯅꯅ ꯁꯝ ꯑꯗꯨ ꯂꯪꯈꯠꯍꯜꯂꯤ꯫ ꯃꯔꯝ ꯑꯗꯨꯅ ꯍꯥꯏꯔꯤꯕ ꯃꯔꯨꯁꯤꯡ ꯑꯁꯤ ꯆꯥꯡ ꯅꯥꯏꯅ ꯆꯥꯕꯅ ꯁꯝ ꯐꯅ ꯂꯩꯍꯟꯕꯗ ꯃꯇꯦꯡ ꯄꯥꯡꯏ ꯍꯥꯏꯅ ꯑꯈꯪ-ꯑꯍꯩꯁꯤꯡꯅ ꯃꯈꯥ ꯇꯥꯅ ꯍꯥꯏꯔꯤ꯫